ꯅꯨꯃꯤꯠ ꯈꯨꯗꯤꯡꯒꯤ ꯑꯣꯏꯕ ꯔꯥꯁꯤꯐꯜꯗ ꯖꯨꯂꯥꯏꯒꯤ ꯗꯦꯠ 14, 2024꯫ ꯑꯍꯥꯟꯕ ꯔꯥꯁꯤ ꯑꯁꯤꯗꯤ ꯃꯦꯁ ꯔꯥꯁꯤ꯫ ꯈꯨꯗꯣꯡꯆꯥꯕ ꯃꯥꯌꯣꯛꯅꯕ, ꯁꯦꯜ ꯐꯪꯕ, ꯃꯃꯜ ꯌꯥꯝꯕ ꯄꯣꯠ ꯂꯩꯕ ꯌꯥꯕ ꯅꯨꯃꯤꯠꯅꯤ꯫ ꯃꯇꯦꯡ ꯄꯤꯕꯤꯕ ꯌꯥꯝꯂꯒꯅꯤ꯫ ꯏꯊꯛ ꯊꯣꯡꯕꯁꯤꯡꯅ ꯅꯨꯡꯁꯤꯕꯤꯔꯒꯅꯤ꯫ ꯂꯝ ꯆꯠꯄ, ꯃꯤ ꯇꯤꯟꯅꯕꯗꯤ ꯆꯦꯛꯁꯤꯟꯒꯅꯤ꯫ ꯄꯥꯈꯪ ꯂꯩꯁꯥꯕꯤꯁꯤꯡꯒꯤ ꯅꯨꯡꯁꯤꯅꯒꯅꯤ꯫ ꯃꯍꯩꯔꯣꯏꯁꯤꯡꯒꯤ ꯕꯨꯙꯤ ꯆꯥꯎꯈꯠꯂꯒꯅꯤ꯫ ꯃꯊꯪꯒꯤ ꯔꯥꯁꯤ ꯑꯁꯤꯅ ꯕ꯭ꯔꯤꯁ ꯔꯥꯁꯤ꯫ ꯍꯛꯆꯥꯡ, ꯋꯥꯈꯜ, ꯊꯕꯛꯇ ꯑꯐꯕ ꯅꯨꯃꯤꯠꯅꯤ꯫ ꯄꯥꯡꯊꯣꯛꯅꯤꯡꯕ ꯈꯔꯗꯤ ꯄꯥꯡꯊꯣꯛꯂꯒꯅꯤ꯫ ꯊꯧꯁꯤꯟꯕ, ꯊꯧꯕꯨ ꯑꯣꯏꯕ ꯀꯥꯟꯅꯒꯅꯤ꯫ ꯃꯀꯣꯛ ꯑꯣꯏꯕꯁꯤꯡꯅꯁꯨ ꯆꯥꯟꯕꯤꯔꯒꯅꯤ꯫ ꯏꯃꯨꯡꯗ ꯁꯥꯟꯇꯤ ꯂꯩꯔꯒꯅꯤ꯫ ꯄꯥꯈꯪ ꯂꯩꯁꯥꯕꯤꯁꯤꯡꯒꯤ ꯋꯥꯈꯜ ꯃꯥꯟꯅꯒꯅꯤ꯫ ꯃꯊꯪꯒꯤ ꯔꯥꯁꯤ ꯑꯁꯤꯅ ꯃꯤꯊꯨꯟ ꯔꯥꯁꯤ꯫ ꯆꯦꯛꯁꯤꯟꯅ ꯍꯣꯠꯅꯖꯒꯅꯤ꯫ ꯑꯃ ꯅꯠꯇ꯭ꯔꯒ ꯑꯃ ꯇꯧꯒꯦ ꯈꯟꯕ ꯅꯨꯃꯤꯠꯅꯤ꯫ ꯄꯨꯛꯅꯤꯡ ꯂꯩꯇꯥꯕ ꯇꯉꯥꯏ ꯐꯗꯕꯅꯤ꯫ ꯃꯇꯦꯡ ꯄꯤꯕꯤꯕ ꯌꯥꯝꯂꯒꯅꯤ꯫ ꯊꯧꯔꯝ ꯈꯔꯗꯤ ꯄꯥꯡꯊꯣꯛꯂꯒꯅꯤ꯫ ꯄꯥꯈꯪ ꯂꯩꯁꯥꯕꯤꯁꯤꯡꯒꯤ ꯂꯧ ꯇꯧꯅꯒꯅꯤ꯫ ꯃꯍꯩꯔꯣꯏꯁꯤꯡꯒꯤ ꯋꯥꯈꯜ ꯆꯔꯥꯡꯅꯒꯅꯤ꯫ ꯃꯊꯪꯒꯤ ꯔꯥꯁꯤ ꯑꯁꯤꯅ ꯀꯔꯀꯠ ꯔꯥꯁꯤ꯫ ꯑꯁꯥꯎꯕꯅ ꯃꯥꯡꯑꯣꯏꯅꯔꯕꯗꯤ ꯑꯐꯕ ꯐꯜ ꯐꯪꯂꯣꯏ꯫ ꯌꯦꯠꯁꯤꯟꯕ ꯌꯥꯝꯂꯒꯅꯤ꯫ ꯑꯁꯣꯛ ꯑꯄꯟꯗꯒꯤ ꯆꯦꯛꯁꯤꯟꯒꯅꯤ꯫ ꯒꯥꯔꯤ ꯇꯞꯅ ꯊꯧꯒꯅꯤ꯫ ꯊꯕꯛ ꯃꯆꯥꯗꯤ ꯄꯥꯡꯊꯣꯛꯂꯒꯅꯤ꯫ ꯄꯥꯈꯪ ꯂꯩꯁꯥꯕꯤꯁꯤꯡꯒꯤ ꯃꯨꯛꯅꯒꯅꯤ꯫ ꯃꯍꯩꯔꯣꯏꯁꯤꯡꯒꯤ ꯋꯥꯈꯜ ꯐꯛꯆꯤꯟꯒꯅꯤ꯫ ꯃꯊꯪꯒꯤ ꯔꯥꯁꯤ ꯑꯁꯤꯅ ꯁꯤꯡꯍ ꯔꯥꯁꯤ꯫ ꯇꯤꯟꯅꯕꯁꯤꯡꯅ ꯑꯔꯊ ꯂꯥꯟꯅ ꯂꯧꯕꯗꯒꯤ ꯇꯣꯈꯥꯏ ꯇꯥꯕ ꯅꯨꯃꯤꯠꯅꯤ꯫ ꯆꯦꯛꯁꯤꯜꯂꯕꯗꯤ ꯑꯐꯕ, ꯆꯥꯎꯈꯠꯄ, ꯐꯒꯠꯄ, ꯑꯆꯧꯕ ꯊꯧꯔꯝ ꯄꯥꯡꯊꯣꯛꯄ ꯅꯨꯃꯤꯠꯅꯤ꯫ ꯁꯥꯟꯇꯤ ꯂꯩꯔꯒꯅꯤ꯫ ꯄꯥꯈꯪ ꯂꯩꯁꯥꯕꯤꯁꯤꯡꯒꯤ ꯅꯨꯡꯁꯤꯅꯒꯅꯤ꯫ ꯃꯍꯩꯔꯣꯏꯁꯤꯡꯒꯤ ꯍꯣꯠꯅꯅꯤꯡꯒꯅꯤ꯫ ꯃꯊꯪꯒꯤ ꯔꯥꯁꯤ ꯑꯁꯤꯅ ꯀꯩꯅꯥ ꯔꯥꯁꯤ꯫ ꯍꯤꯔꯝ ꯈꯨꯗꯤꯡꯃꯛꯇ ꯀꯥꯟꯅꯕ ꯐꯪꯕ, ꯃꯥꯏ ꯄꯥꯛꯄ, ꯑꯩꯒꯤ ꯃꯤ ꯃꯁꯤꯡ ꯍꯦꯟꯒꯠꯄ, ꯏꯊꯛ ꯊꯣꯡꯕꯁꯤꯡꯅ ꯅꯨꯡꯁꯤꯕꯤꯕ ꯅꯨꯃꯤꯠꯅꯤ꯫ ꯁꯦꯜ ꯐꯪꯕ, ꯄꯣꯠ ꯂꯩꯕ ꯌꯥꯕ ꯅꯨꯃꯤꯠꯅꯤ꯫ ꯄꯥꯈꯪ ꯂꯩꯁꯥꯕꯤꯁꯤꯡꯒꯤ ꯑꯃꯠꯇ ꯑꯣꯏꯔꯒꯅꯤ꯫ ꯃꯍꯩꯔꯣꯏꯁꯤꯡꯒꯤ ꯂꯧꯁꯤꯡ ꯍꯦꯟꯒꯠꯂꯒꯅꯤ꯫ ꯃꯊꯪꯒꯤ ꯔꯥꯁꯤ ꯑꯁꯤꯅ ꯇꯨꯂꯥ꯫ ꯆꯦꯛꯁꯤꯟꯅ ꯍꯣꯠꯅꯖꯕꯇꯅ ꯑꯔꯨꯕ ꯊꯕꯛ ꯄꯥꯡꯊꯣꯛꯂꯒꯅꯤ꯫ ꯁꯥꯒꯩꯅ, ꯃꯔꯨꯞ ꯃꯄꯥꯡꯁꯤꯡꯅ ꯅꯨꯡꯁꯤꯕꯤꯔꯒꯅꯤ꯫ ꯂꯨꯆꯤꯡꯕꯁꯤꯡꯅ ꯅꯨꯡꯁꯤꯕꯤꯔꯒꯅꯤ, ꯏꯃꯨꯡꯗ ꯏꯪꯅ ꯂꯩꯔꯒꯅꯤ꯫ ꯄꯥꯈꯪ ꯂꯩꯁꯥꯕꯤꯁꯤꯡꯒꯤ ꯋꯥꯈꯜ ꯃꯥꯟꯅꯒꯅꯤ, ꯃꯍꯩꯔꯣꯏꯁꯤꯡꯒꯤ ꯕꯨꯙꯤ ꯆꯥꯎꯈꯠꯂꯒꯅꯤ꯫ ꯃꯊꯪꯒꯤ ꯔꯥꯁꯤ ꯑꯁꯤꯅ ꯕ꯭ꯔꯤꯁ꯫ ꯀꯜꯂꯛꯄ, ꯌꯦꯡꯁꯤꯟꯕ ꯌꯥꯝꯕ, ꯌꯦꯠꯁꯤꯟꯕ ꯍꯦꯟꯒꯠꯄ, ꯁꯣꯛꯀꯟꯕ ꯅꯨꯃꯤꯠꯅꯤ꯫ ꯒꯥꯔꯤ ꯇꯞꯅ ꯊꯧꯒꯅꯤ, ꯁꯦꯜ ꯄꯤꯊꯣꯛ ꯄꯤꯁꯤꯟꯗ ꯍꯩꯁꯤꯡꯒꯅꯤ꯫ ꯏꯃꯨꯡꯗ ꯆꯔꯥꯡꯅꯒꯅꯤ, ꯄꯥꯈꯪ ꯂꯩꯁꯥꯕꯤꯁꯤꯡꯒꯤ ꯃꯨꯛꯅꯒꯅꯤ, ꯃꯍꯩꯔꯣꯏꯁꯤꯡꯒꯤ ꯋꯥꯈꯜ ꯐꯛꯆꯤꯜꯂꯤ꯫ ꯃꯊꯪꯒꯤ ꯔꯥꯁꯤ ꯑꯁꯤꯅ ꯙꯅꯨ꯫ ꯍꯩꯁꯤꯡꯅ ꯍꯣꯠꯅꯕ ꯇꯥꯕꯅꯤ, ꯑꯃꯨꯛꯇꯪꯗ ꯄꯥꯡꯊꯣꯛꯄ ꯋꯥꯔꯒꯅꯤ꯫ ꯂꯝꯇꯨ ꯆꯠꯄꯗꯤ ꯀꯥꯟꯅꯒꯅꯤ, ꯄꯣꯠ ꯂꯩꯕ ꯆꯦꯛꯁꯤꯟꯒꯅꯤ, ꯂꯨꯆꯤꯡꯕꯁꯤꯡꯅ ꯆꯥꯟꯕꯤꯔꯒꯅꯤ꯫ ꯄꯥꯈꯪ ꯂꯩꯁꯥꯕꯤꯁꯤꯡꯒꯤ ꯂꯧ ꯇꯧꯅꯒꯅꯤ, ꯃꯍꯩꯔꯣꯏꯁꯤꯡꯒꯤ ꯍꯣꯠꯅꯅꯤꯡꯗꯦ꯫ ꯃꯊꯪꯒꯤ ꯔꯥꯁꯤ ꯑꯁꯤꯅ ꯃꯀꯔ꯫ ꯈꯨꯗꯣꯡꯆꯥꯕ ꯊꯦꯡꯅꯕ, ꯆꯥꯎꯈꯠꯄ ꯐꯒꯠꯄ, ꯍꯣꯠꯅꯖꯃꯟ ꯀꯥꯟꯅꯕ ꯐꯪꯕ ꯅꯨꯃꯤꯠꯅꯤ꯫ ꯑꯗꯨꯕꯨ ꯁꯦꯜꯗꯤ ꯐꯪꯕꯒ ꯆꯠꯄꯒ ꯃꯥꯟꯅꯒꯅꯤ꯫ ꯏꯊꯛ ꯊꯣꯡꯕꯁꯤꯡꯅ ꯅꯨꯡꯁꯤꯕꯤꯔꯒꯅꯤ꯫ ꯄꯥꯈꯪ ꯂꯩꯁꯥꯕꯤꯁꯤꯡꯒꯤ ꯋꯥꯈꯜ ꯃꯥꯟꯅꯒꯅꯤ꯫ ꯃꯍꯩꯔꯣꯏꯁꯤꯡꯒꯤ ꯂꯧꯁꯤꯡ ꯍꯦꯟꯒꯠꯂꯒꯅꯤ꯫ ꯃꯊꯪꯒꯤ ꯔꯥꯁꯤ ꯑꯁꯤꯅ ꯀꯨꯝꯚ꯫ ꯍꯦꯟꯅ ꯆꯥꯎꯈꯠꯄ ꯐꯒꯠꯄ, ꯍꯣꯠꯅꯕꯗ ꯑꯐꯕ ꯐꯜ ꯐꯪꯕ, ꯑꯩꯒꯤ ꯃꯤ ꯃꯁꯤꯡ ꯍꯦꯟꯒꯠꯄ, ꯑꯊꯥꯞꯄ ꯆꯠꯄ, ꯃꯤ ꯇꯤꯟꯅꯕ ꯀꯥꯟꯅꯕ ꯐꯪꯕ, ꯏꯃꯨꯡꯗ ꯁꯥꯟꯇꯤ ꯂꯩꯕ ꯅꯨꯃꯤꯠꯅꯤ꯫ ꯄꯥꯈꯪ ꯂꯩꯁꯥꯕꯤꯁꯤꯡꯒꯤ ꯃꯠ ꯆꯥꯟꯅꯒꯅꯤ, ꯃꯍꯩꯔꯣꯏꯁꯤꯡꯒꯤ ꯍꯣꯠꯅꯅꯤꯡꯒꯅꯤ꯫ ꯃꯊꯪꯒꯤ ꯑꯔꯣꯏꯕ ꯔꯥꯁꯤ ꯑꯁꯤꯅ ꯃꯤꯟ ꯔꯥꯁꯤ꯫ ꯑꯆꯥꯎ ꯑꯔꯝ ꯀꯥꯕ, ꯅꯥꯄꯜꯒ ꯂꯣꯏꯅꯕ, ꯊꯕꯛ ꯊꯧꯔꯝꯗ ꯑꯀꯟꯕ ꯋꯥꯍꯩ ꯁꯤꯖꯤꯟꯅꯕ ꯅꯨꯃꯤꯠꯅꯤ꯫ ꯊꯕꯛ ꯊꯧꯔꯝꯗꯤ ꯃꯥꯏ ꯄꯥꯛꯅ ꯄꯥꯡꯊꯣꯛꯂꯒꯅꯤ꯫ ꯏꯃꯨꯡꯗ ꯏꯪꯅ ꯂꯩꯔꯒꯅꯤ꯫ ꯄꯥꯈꯪ ꯂꯩꯁꯥꯕꯤꯁꯤꯡꯒꯤ ꯃꯨꯛꯅꯒꯅꯤ꯫ ꯃꯍꯩꯔꯣꯏꯁꯤꯡꯒꯤ ꯋꯥꯈꯜ ꯂꯩꯇꯥꯔꯣꯏ꯫ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯤꯕ ꯑꯃꯗꯤ ꯁꯕꯁꯀ꯭ꯔꯥꯏꯕ ꯇꯧꯕꯤꯗ꯭ꯔꯤꯕꯁꯤꯡꯕꯨ ꯚꯤꯗꯤꯑꯣ ꯑꯁꯤꯕꯨ ꯂꯥꯏꯛ ꯇꯧꯕꯤꯔꯝꯕ ꯀꯥꯎꯕꯤꯔꯝꯒꯅꯨ꯫